ꯁ꯭ꯃꯥꯔꯠꯐꯣꯟ ꯑꯃꯅ ꯍꯧꯖꯤꯛꯀꯤ ꯃꯇꯝꯁꯤꯗꯩꯗ ꯇꯧꯕ ꯉꯝꯗꯕ, ꯇꯧꯕ ꯌꯥꯗꯕ ꯏꯔꯩ ꯂꯩꯁꯤꯜꯂꯛꯇ꯭ꯔꯦ ꯍꯥꯏꯕꯗ ꯍꯦꯟꯖꯤꯟꯕ ꯋꯥ ꯑꯣꯏꯅꯗꯤ ꯊꯣꯛꯂꯔꯣꯏ꯫ ꯃꯁꯤꯃꯛꯅ ꯁ꯭ꯃꯥꯔꯠꯐꯣꯟ ꯑꯃꯒꯤ ꯁꯤꯖꯤꯟꯅꯐꯝꯁꯤꯡꯁꯤ ꯑꯩꯈꯣꯏꯅ ꯃꯄꯨꯡ ꯐꯥꯅ ꯁꯤꯠ ꯅꯥꯟꯅ ꯈꯪꯂꯦ ꯍꯥꯏꯕꯗꯤ ꯑꯃꯨꯛꯁꯨ ꯂꯥꯟꯒꯅꯤ꯫ ꯏ-ꯄꯥꯎ ꯐꯥꯎꯅꯕ, ꯐꯣꯇꯣ ꯚꯤꯗꯤꯑꯣ ꯈꯔ ꯅꯝꯕ, ꯒꯦꯝ ꯁꯥꯟꯅꯕ ꯍꯥꯏꯔꯤꯕ ꯁꯤꯒꯨꯝꯕ ꯏꯈꯪ ꯈꯪꯅꯔꯕ ꯃꯊꯧꯁꯤꯡꯁꯤ ꯅꯠꯇꯕ, ꯑꯩꯈꯣꯏꯅ ꯈꯟꯖꯤꯜꯂꯨꯗꯕ ꯊꯣꯏꯗꯣꯛꯄ ꯍꯤꯔꯝ ꯀꯌꯥꯗꯁꯨ ꯁ꯭ꯃꯥꯔꯠꯐꯣꯟꯁꯤꯡꯁꯤꯒꯤ ꯆꯟꯅꯐꯝ ꯑꯗꯨꯃꯛ ꯂꯩꯔꯤ꯫ ꯀꯌꯥ ꯈꯪꯅꯗ꯭ꯔꯤꯕ ꯃꯈꯣꯏꯒꯤ ꯁꯤꯖꯤꯟꯅꯐꯝꯁꯤꯡꯁꯤꯈꯛ ꯅꯠꯇꯅ, ꯁ꯭ꯃꯥꯔꯠꯐꯣꯟꯁꯤꯡꯁꯤꯒ ꯃꯔꯤ ꯂꯩꯅꯅ ꯈꯪꯖꯤꯟꯕꯗ ꯌꯥꯝ ꯀꯥꯟꯅꯒꯗꯕ ꯄꯥꯝꯕꯩ ꯈꯔꯁꯨ ꯄꯨꯗꯨꯅ ꯂꯥꯛꯆꯔꯤ꯫ ꯄꯨꯟꯅ ꯈꯪꯃꯤꯟꯅꯁꯤ꯫ *#06#. ꯃꯁꯤ ꯑꯗꯨꯛꯀꯤ ꯃꯇꯤꯛ ꯀꯥꯟꯅꯕ ꯀꯣꯗ ꯑꯃꯅꯤ꯫ ꯍꯥꯏꯔꯤꯕ ꯀꯣꯗꯁꯦ ꯑꯩꯈꯣꯏꯅ ꯅꯝꯕ ꯃꯇꯝꯗ International Mobile Equipment Identity Number, ꯑꯁꯝꯕꯤꯗ IMEI number ꯍꯥꯏꯔꯤꯕ ꯅꯝꯕꯔꯁꯤ ꯊꯣꯔꯛꯀꯅꯤ꯫ ꯃꯁꯤꯒꯤ ꯅꯝꯕꯔꯁꯤꯒꯤ ꯁꯤꯖꯤꯟꯅꯐꯝ ꯂꯩꯔꯛꯂꯣꯏ ꯍꯥꯏꯗꯅꯤꯡꯉꯥꯏ ꯂꯩꯇꯦ꯫ ꯀꯔꯤꯒꯨꯝꯕ ꯑꯗꯣꯝꯒꯤ ꯐꯣꯟꯗꯨ ꯇꯥꯍꯧꯔꯦ ꯅꯠꯇ꯭ꯔꯒ ꯍꯨꯔꯥꯟꯈ꯭ꯔꯦꯗꯅ ꯈꯜꯂꯁꯤ, ꯑꯗꯣꯝꯅ ꯃꯁꯤꯒꯤ ꯅꯝꯕꯔꯁꯤ ꯈꯪꯍꯧꯕ ꯇꯥꯔꯒꯗꯤ ꯑꯗꯣꯝꯒꯤ ꯅꯦꯠꯋꯥꯛ ꯄ꯭ꯔꯣꯚꯥꯏꯗꯔ, ꯖꯤꯑꯣꯕꯨ ꯑꯣꯏꯔꯣ, ꯑꯦꯌꯥꯔꯇꯦꯜꯕꯨ ꯑꯣꯏꯔꯣ, ꯃꯈꯣꯏꯗꯒꯤ ꯇꯦꯡꯕꯥꯡ ꯃꯆꯥ ꯑꯃꯈꯛ ꯂꯧꯔꯒ ꯑꯗꯣꯝꯒꯤ ꯐꯣꯟꯗꯨ ꯇꯔꯥꯏꯅ ꯕ꯭ꯂꯣꯛ ꯇꯧꯁꯤꯟꯕ ꯌꯥꯗꯣꯔꯤꯕꯅꯤ꯫ ꯃꯁꯤ ꯄꯨꯂꯤꯁꯅ ꯇꯣꯏꯅ ꯁꯤꯖꯤꯟꯅꯕ ꯀꯣꯗ ꯑꯃꯅꯤ꯫ ꯁꯤꯟꯗꯣꯛꯂꯒ ꯆꯦꯛꯁꯤꯟꯅ ꯃꯐꯝ ꯆꯥꯅ ꯊꯝꯕꯤꯌꯨ꯫ ꯀꯔꯤꯒꯨꯝꯕ ꯅꯪꯅ ꯀꯅꯥꯒꯨꯝꯕ ꯑꯃꯒ ꯋꯥꯆꯦꯞꯇ ꯇꯣꯏꯅ ꯄꯥꯎ ꯐꯥꯎꯅꯔꯕ, ꯁꯨꯞꯅꯒꯤ ꯀ꯭ꯂꯤꯛ ꯑꯃꯈꯛꯇꯪꯗ ꯃꯤꯗꯨꯒꯤ ꯆꯦꯠꯇ ꯄꯣꯞ ꯇꯥꯍꯟꯕ ꯌꯥꯏ꯫ ꯃꯁꯤ ꯏꯔꯥꯏ ꯂꯥꯏ꯫ ꯅꯪꯅ ꯇꯧꯒꯗꯕꯁꯤ, ꯅꯪꯅ ꯇꯣꯏꯅ ꯄꯥꯎ ꯐꯥꯎꯅꯔꯤꯕ ꯃꯤꯗꯨꯒꯤ ꯆꯦꯠꯇꯨꯗ ꯆꯪꯕꯤꯔꯣ, ꯑꯗꯨꯒ ꯃꯊꯛꯀꯤ ꯌꯦꯠ ꯊꯪꯕ ꯀꯥꯆꯤꯟꯗ ꯌꯨꯡꯅ ꯂꯩꯔꯤꯕ ꯗꯣꯠ ꯑꯍꯨꯝꯁꯤꯗꯩꯗ ꯅꯝꯕꯤꯔꯣ꯫ ꯃꯁꯤꯗꯩꯗꯤ ꯈ꯭ꯋꯥꯏ ꯃꯈꯥꯗ ꯂꯩꯔꯤꯕ ꯃꯣꯔꯁꯤꯗꯩꯗ ꯅꯝꯕꯤꯒꯅꯤ꯫ ꯑꯔꯣꯏꯕ ꯑꯣꯏꯅ ꯑꯦꯗ ꯁꯣꯔꯠꯀꯠ ꯍꯥꯏꯔꯤꯕꯁꯤꯗꯩꯗ ꯑꯃꯨꯛꯇꯪꯒ ꯅꯝꯕꯤꯌꯨ꯫ ꯃꯁꯤꯗꯒꯤꯗꯤ ꯃꯥꯒꯤ ꯆꯦꯠ ꯂꯤꯡꯛꯇꯨ ꯑꯗꯣꯝꯒꯤ ꯐꯣꯟ ꯍꯣꯝ ꯁ꯭ꯀ꯭ꯔꯤꯟꯗ ꯂꯩꯔꯝꯂꯅꯤ꯫ ꯃꯤꯠꯌꯦꯡꯐꯝꯗ ꯂꯩꯔꯝꯗ꯭ꯔꯒꯁꯨ ꯅꯥꯛ ꯌꯦꯠꯇ ꯍꯥꯏꯐꯦꯠ ꯆꯤꯡꯗꯨꯅ ꯌꯦꯡꯕꯤꯌꯨ, ꯁꯣꯏꯗꯅ ꯊꯦꯡꯅꯕꯤꯒꯅꯤ꯫ ꯁ꯭ꯀ꯭ꯔꯤꯟꯒꯤ ꯑꯄꯥꯝꯕ ꯖꯒꯥꯗ ꯄꯨꯔꯛꯇꯨꯅ ꯊꯝꯕꯤꯌꯨ, ꯃꯇꯝ ꯈꯔꯗꯁꯨ ꯀꯟꯒꯅꯤ꯫ ꯌꯥꯝꯁꯨ ꯂꯥꯏꯕ, ꯌꯥꯝꯁꯨ ꯀꯥꯟꯅꯒꯗꯕ ꯇ꯭ꯔꯤꯛ ꯑꯃꯅꯤ꯫ ꯌꯥꯝ ꯆꯤꯟꯕ ꯄꯥꯔꯀꯤꯡ ꯂꯣꯠ ꯑꯃꯗ ꯑꯗꯣꯝꯅ ꯒꯥꯔꯤ ꯈꯥꯝꯕ ꯊꯣꯛꯂꯒꯗꯤ, ꯍꯣꯔꯦꯟ ꯒꯥꯔꯤꯗꯨ ꯊꯤꯕꯗ ꯂꯥꯏꯅꯅꯕ ꯑꯃꯁꯨꯡ ꯃꯇꯝ ꯃꯥꯡꯗꯅꯕ ꯂꯥꯞꯇꯛꯅ ꯂꯦꯞꯄꯒ ꯒꯥꯔꯤꯗꯨ ꯐꯣꯇꯣ ꯑꯃꯅꯤꯗꯪ ꯀꯥꯞꯊꯣꯛꯄꯤꯍꯧ꯫ ꯀꯔꯤꯒꯨꯝꯕ ꯑꯗꯣꯝꯅ ꯈꯔ ꯃꯅꯨꯡ ꯍꯟꯖꯤꯟꯕ ꯖꯒꯥ ꯑꯃꯗ ꯆꯠꯄꯗ ꯐꯣꯟ ꯁꯤꯒꯅꯦꯜꯗꯨ ꯃꯥꯡꯈꯤꯕꯗꯒꯤ ꯍꯟꯒꯠꯂꯛꯇꯕ ꯊꯣꯛꯂꯒꯗꯤ, ꯑꯦꯌꯔꯄ꯭ꯂꯦꯟ ꯃꯣꯗꯇꯨ ꯑꯣꯐ ꯑꯣꯟ ꯑꯃꯨꯛ ꯑꯅꯤꯔꯛꯀꯨꯝꯕꯗꯪ ꯇꯧꯕꯤꯌꯨ꯫ ꯃꯁꯤꯅ ꯑꯗꯣꯝꯒꯤ ꯗꯤꯚꯥꯏꯁꯇꯨꯅ ꯈ꯭ꯋꯥꯏꯗꯒꯤ ꯃꯅꯥꯛ ꯅꯛꯄꯗ ꯂꯩꯕ ꯇꯥꯋꯔꯗꯨ ꯊꯤꯕꯗ ꯇꯦꯡꯕꯥꯡꯒꯅꯤ꯫ ꯅꯤꯡꯊꯝꯊꯥꯁꯨ ꯀꯨꯏꯁꯤꯜꯂꯛꯇ꯭ꯔꯦ꯫ ꯀꯔꯤꯒꯨꯝꯕ ꯑꯗꯣꯝꯅ ꯈꯨꯠ ꯃꯣꯖꯥ ꯑꯊꯥꯕ ꯎꯞꯄꯗꯒꯤ ꯑꯗꯣꯝꯒꯤ ꯇꯆ ꯁ꯭ꯀ꯭ꯔꯤꯟꯗꯨ ꯅꯥꯛ ꯌꯦꯠꯇ ꯆꯤꯡꯕ, ꯅꯦꯚꯤꯒꯦꯠ ꯇꯧꯕ ꯌꯥꯗ꯭ꯔꯒꯗꯤ, ꯕꯦꯇꯔꯤ ꯑꯃꯒꯤ ꯅꯦꯒꯦꯇꯤꯚ ꯁꯥꯏꯗꯇꯨ ꯁ꯭ꯇꯥꯏꯂꯁ ꯑꯃ ꯑꯣꯏꯅ ꯁꯤꯖꯤꯟꯅꯕ ꯌꯥꯒꯅꯤ꯫ ꯅꯠꯇ꯭ꯔꯒ ꯑꯇꯥꯎꯕ ꯃꯐꯩ ꯌꯣꯝꯕꯗ ꯁꯤꯖꯤꯟꯅꯕ ꯑꯩꯈꯣꯏꯒꯤ ꯑꯦꯂꯨꯃꯤꯅꯤꯌꯝ ꯐꯣꯏꯜꯁꯤ ꯈꯨꯠ ꯃꯣꯖꯥ ꯃꯇꯣꯟꯁꯤꯗꯩꯗ ꯍꯥꯏꯐꯦꯠꯇꯪ ꯌꯣꯝꯁꯤꯟꯕꯤꯔꯒ ꯈꯨꯠ ꯁꯨꯡꯏꯪ ꯏꯪꯍꯟꯗꯅ ꯐꯦꯁꯕꯨꯛꯇ ꯋꯥꯊꯤ ꯋꯥꯆꯣꯏ ꯌꯦꯡꯕꯁꯨ ꯑꯗꯨꯃꯛ ꯌꯥꯒꯅꯤ꯫ *#*#4636***. ꯃꯁꯤꯒꯤ ꯀꯣꯗꯁꯤ ꯅꯝꯂꯒ ꯑꯗꯣꯝꯅ ꯑꯗꯣꯝꯒꯤ ꯐꯣꯟꯒꯤ ꯅꯦꯠꯋꯥꯛ ꯑꯃꯁꯨꯡ ꯕꯦꯇꯔꯤꯅꯆꯤꯡꯕꯒꯤ ꯃꯇꯥꯡꯗ ꯀꯨꯞꯊꯅ ꯈꯪꯕ ꯌꯥꯒꯅꯤ꯫ ꯈꯨꯗꯝ ꯑꯣꯏꯅ, ꯅꯪꯒꯤ ꯐꯣꯟ ꯕꯦꯇꯔꯤꯗꯨ ꯀꯌꯥꯝ ꯐꯔꯤ, ꯀꯌꯥꯝ ꯏꯪꯉꯤ ꯁꯥꯔꯤ, ꯋꯥꯏꯐꯥꯏ ꯁꯤꯒꯅꯦꯜꯗꯨꯅ ꯀꯔꯝꯕ ꯐꯤꯕꯝꯗ ꯂꯩꯔꯤ ꯍꯥꯏꯕꯅꯆꯤꯡꯕꯁꯤꯡꯁꯤ ꯈꯪꯕ ꯌꯥꯒꯅꯤ꯫ ꯃꯁꯤꯒꯤ ꯀꯣꯗꯁꯤꯡꯁꯤ ꯁꯦꯝꯃꯛꯂꯤꯕꯁꯤ ꯏꯆꯝ ꯆꯝꯕ ꯅꯝꯕꯔ ꯈꯔ ꯊꯪꯅꯍꯜꯂꯒ ꯄꯪꯁꯦꯝ ꯁꯦꯝꯂꯛꯄ ꯅꯠꯇꯦ꯫ ꯃꯁꯤꯃꯛꯇꯤ ꯑꯔꯤꯕ T9 ꯍꯥꯏꯔꯤꯕ ꯂꯣꯟꯁꯤ ꯁꯤꯖꯤꯟꯅꯗꯨꯅ ꯁꯦꯝꯂꯛꯄ ꯑꯗꯨꯒꯨꯝꯕ ꯑꯔꯣꯠꯄ ꯋꯥꯍꯩꯁꯤꯡꯅꯤ꯫ ꯈꯨꯗꯝ ꯑꯣꯏꯅ, ꯃꯁꯤꯒꯤ ꯀꯣꯗꯁꯤꯗ ꯌꯥꯎꯔꯤꯕ ꯗꯤꯖꯤꯠꯁꯤꯡꯁꯤꯅ ꯑꯩꯈꯣꯏꯒꯤ ꯐꯣꯟꯒꯤ ꯀꯤꯕꯣꯔꯗꯇ ꯌꯥꯎꯕ ꯃꯌꯦꯛ ꯑꯃꯃꯝꯒꯤ ꯃꯍꯨꯠ ꯁꯤꯜꯂꯤꯕꯅꯤ꯫ 4ꯁꯤꯅ Iꯒꯤ ꯃꯍꯨꯠ ꯁꯤꯜꯂꯤ, 6ꯅ Nꯒꯤ ꯃꯍꯨꯠ ꯁꯤꯜꯂꯤ, 3ꯁꯤꯅ Fꯀꯤ ꯃꯍꯨꯠ ꯁꯤꯜꯂꯤ, 6ꯅ ꯗꯔꯀꯥꯔꯒꯤ ꯃꯇꯨꯡ ꯏꯟꯅ Oꯒꯤ ꯃꯍꯨꯠ ꯁꯤꯜꯂꯤ꯫ 4636 ꯄꯨꯂꯞ ꯄꯨꯟꯁꯤꯜꯂꯒ INFO, info ꯍꯥꯏꯕꯅꯤ꯫ ꯏ-ꯄꯥꯎ, ꯏ-ꯄꯥꯎ ꯇꯥꯛꯄ ꯍꯥꯏꯕꯅꯤ꯫ ꯀꯔꯤꯒꯨꯝꯕ ꯅꯪꯒꯤ ꯐꯣꯟꯗꯨ ꯏꯟꯇꯔꯅꯦꯠ ꯗꯦꯇꯥꯗꯤ ꯌꯥꯎꯔꯒ ꯀꯣꯜ ꯕꯦꯂꯦꯟꯁ ꯌꯥꯎꯗ꯭ꯔꯕ, ꯍꯥꯏꯗꯤ ꯅꯪꯒꯤ ꯁꯔꯚꯤꯁ ꯄ꯭ꯔꯣꯚꯥꯏꯗꯔꯗꯨ ꯖꯤꯑꯣ ꯑꯣꯏꯕꯗꯒꯤ ꯖꯤꯑꯣ ꯅꯠꯇꯕ ꯑꯇꯣꯞꯄ ꯁꯔꯚꯤꯁ ꯄ꯭ꯔꯣꯚꯥꯏꯗꯔ ꯑꯦꯌꯥꯔꯇꯦꯜꯅꯆꯤꯡꯕꯗ ꯀꯣꯜ ꯇꯧꯅꯕ ꯕꯦꯂꯦꯟꯁ ꯂꯣꯏꯊꯣꯛꯈ꯭ꯔꯕ, ꯅꯠꯇ꯭ꯔꯒ ꯅꯪꯒꯤ ꯐꯣꯟ ꯅꯝꯕꯔꯗꯨ ꯁꯨꯡꯊꯣꯛ ꯊꯣꯛꯍꯟꯗꯅ ꯅꯃꯥꯟꯅꯕ ꯑꯃꯗ ꯑꯉꯛꯄ ꯃꯑꯣꯡꯗ ꯀꯣꯜ ꯇꯧꯁꯤꯟꯗꯨꯅ ꯂꯛꯅꯒꯦ ꯈꯜꯂꯕ, ꯅꯠꯇ꯭ꯔꯒ ꯑꯦꯛꯁꯇ꯭ꯔꯥ ꯆꯥꯔꯖ ꯑꯃꯠꯇ ꯇꯤꯡꯗꯅ ꯒ꯭ꯔꯍꯁꯤꯒꯤ ꯑꯇꯣꯞꯄ ꯂꯩꯕꯥꯛ ꯑꯃꯗ ꯀꯣꯜ ꯇꯧꯕ ꯄꯥꯝꯂꯕ, ꯀ꯭ꯔꯣꯝ ꯍꯥꯡꯗꯣꯛꯄꯤꯔꯣ, ꯑꯗꯨꯒ ꯒ꯭ꯂꯣꯕꯐꯣꯟ ꯑꯗꯨꯅ ꯁꯔꯆ ꯏꯟꯖꯤꯟꯁꯤꯗꯩꯗ ꯅꯝꯃꯒ ꯊꯤꯕꯤꯌꯨ꯫ ꯈ꯭ꯋꯥꯏ ꯃꯊꯛꯇ ꯊꯣꯔꯛꯑꯦ꯫ ꯃꯁꯤꯗꯩꯗ ꯆꯪꯁꯤꯟꯕꯤꯔꯣ, ꯑꯗꯨꯒ ꯀꯣꯜ ꯊꯥꯕꯁꯤꯗꯩꯗ ꯀ꯭ꯂꯤꯛ ꯇꯧꯕꯤꯌꯨ꯫ ꯃꯁꯤꯗꯒꯤ ꯃꯈꯥ ꯇꯥꯕꯗꯤ ꯏꯁꯥ ꯏꯁꯥꯅ ꯇꯔꯥꯏꯅ ꯈꯪꯂꯅꯤ꯫ ꯈꯨꯗꯣꯡꯆꯥꯕꯁꯤ ꯄꯨꯡ 24 ꯈꯨꯗꯤꯡꯒꯤ ꯑꯀꯛꯅꯕ ꯃꯁꯤꯡ, ꯑꯀꯛꯅꯕ ꯃꯇꯝꯗ ꯐꯪꯒꯅꯤ꯫ ꯂꯥꯡꯐꯥꯡ ꯇꯧꯕ ꯌꯥꯗꯅꯕꯒꯤ ꯆꯦꯛꯁꯤꯜꯂꯤꯕꯅꯤ꯫ ꯀꯔꯤꯒꯨꯝꯕꯗ ꯃꯐꯝ ꯃꯇꯝ ꯆꯥꯗꯅ ꯃꯩ ꯃꯨꯠꯈ꯭ꯔꯒꯗꯤ, ꯇꯉꯥꯏ ꯐꯗꯅ ꯑꯗꯣꯝꯒꯤ ꯁ꯭ꯃꯥꯔꯠ ꯐꯣꯟꯗꯨ ꯂꯦꯟꯇꯔꯟ ꯑꯣꯏꯅ ꯁꯤꯖꯤꯟꯅꯕꯤꯌꯨ꯫ ꯐ꯭ꯂꯥꯁ ꯂꯥꯏꯠ ꯊꯥꯜꯂꯕ ꯃꯇꯨꯡꯗ ꯄ꯭ꯂꯥꯁꯇꯤꯛ ꯋꯥꯇꯔ ꯕꯣꯇꯜ ꯑꯃ ꯃꯊꯛꯇꯨꯗꯩꯗ ꯊꯝꯕꯤꯌꯨ꯫ ꯃꯁꯤꯅ ꯄꯪꯉꯥꯟ ꯉꯥꯟꯗ꯭ꯔꯒꯁꯨ ꯌꯦꯡꯕꯗ ꯐꯖꯕ ꯃꯑꯣꯡ ꯑꯃꯗ ꯃꯉꯥꯜꯗꯨ ꯃꯥꯏꯀꯩ ꯈꯨꯗꯤꯡꯃꯛꯇꯗꯤ ꯉꯥꯜꯍꯜꯂꯛꯀꯅꯤ꯫ ꯀꯔꯤꯒꯨꯝꯕ ꯅꯪꯒꯤ ꯐꯣꯟꯗꯨ ꯇꯥꯍꯧꯕꯗꯒꯤ ꯀꯅꯥꯒꯨꯝꯕ ꯄꯨꯛꯆꯦꯜ ꯆꯥꯎꯕ ꯃꯤꯁꯛ ꯑꯃꯅ ꯈꯨꯜꯂꯦꯗꯅ ꯈꯜꯂꯁꯤ, ꯅꯠꯇ꯭ꯔꯒ ꯑꯊꯥꯞꯄ ꯃꯐꯝ ꯑꯃꯗ ꯒꯥꯔꯤ ꯑꯦꯛꯁꯤꯗꯦꯟ ꯊꯣꯛꯄꯗꯒꯤ ꯑꯗꯨꯝ ꯏ ꯌꯥꯝ ꯊꯣꯛꯄꯗ ꯅꯠꯇꯅ ꯒ꯭ꯌꯥꯟ ꯃꯥꯡꯗꯨꯅ ꯂꯩꯔꯦꯗꯅ ꯈꯜꯂꯁꯤ꯫ ꯄꯥꯎꯁꯤ ꯅꯪꯒꯤ ꯏꯃꯨꯡ ꯃꯅꯨꯡꯒꯤ ꯃꯤ ꯑꯃꯠꯇ ꯈꯪꯕ ꯅꯠꯇ꯭ꯔꯤ꯫ ꯑꯗꯨꯕꯨ ꯅꯪꯗꯤ ꯁꯣꯝꯗ ꯏ ꯀꯥꯞꯇꯕ ꯌꯥꯔꯣꯏꯗꯧꯔꯤ꯫ ꯃꯇꯥꯡꯁꯤꯗꯩꯗ ꯅꯪꯅ ꯅꯪꯒꯤ ꯐꯣꯟꯒꯤ ꯑꯣꯅꯔ ꯏꯟꯐꯣ ꯍꯥꯏꯔꯤꯕ ꯁꯤꯒꯨꯝꯕ ꯐꯤꯆꯔꯁꯤ ꯑꯣꯟ ꯇꯧꯗꯨꯅ ꯊꯝꯕ ꯇꯥꯔꯒꯗꯤ ꯅꯪꯒꯤ ꯐꯣꯟꯅ ꯅꯪꯒꯤ ꯄꯨꯟꯁꯤ ꯀꯟꯕꯗ ꯆꯥꯎꯅ ꯇꯦꯡꯕꯥꯡꯒꯅꯤ꯫ ꯃꯁꯤꯒꯤ ꯀꯥꯟꯅꯕꯁꯤ ꯂꯧꯅꯅꯕ ꯑꯩꯈꯣꯏꯅ ꯑꯍꯥꯟꯕꯗ ꯁꯦꯠꯇꯤꯡꯁꯇ ꯂꯥꯛꯄꯤꯔꯣ꯫ ꯃꯊꯪꯗ ꯂꯣꯛ ꯁ꯭ꯀ꯭ꯔꯤꯟ ꯑꯦꯟ ꯄꯥꯁꯋꯥꯔꯗ ꯍꯥꯏꯔꯤꯕꯁꯤꯗꯩꯗ ꯆꯪꯕꯤꯔꯣ꯫ ꯃꯊꯪꯗ ꯑꯦꯗꯚꯥꯟꯁ ꯁꯦꯠꯇꯤꯡꯁꯇ ꯂꯥꯛꯄꯤꯔꯣ꯫ ꯃꯁꯤꯗꯩꯗꯤ ꯂꯣꯛ ꯁ꯭ꯀ꯭ꯔꯤꯟ ꯑꯣꯅꯔ ꯏꯟꯐꯣ ꯍꯥꯏꯔꯤꯕꯁꯤꯗꯩꯗ ꯑꯃꯨꯛ ꯆꯪꯕꯤꯌꯨ꯫ ꯁꯣ ꯁꯤꯒꯅꯦꯆꯔ ꯑꯣꯟ ꯂꯣꯛ ꯁ꯭ꯀ꯭ꯔꯤꯟꯁꯤ ꯑꯣꯟ ꯇꯧꯕꯤꯔꯣ꯫ ꯃꯁꯤꯗꯩꯗꯤ ꯑꯗꯣꯝꯒꯤ ꯕ꯭ꯂꯗ ꯒ꯭ꯔꯨꯞꯇꯨꯒ ꯑꯗꯣꯝꯒꯤ ꯏꯃꯨꯡꯒꯤ ꯃꯔꯨ ꯑꯣꯏꯕ ꯃꯤ ꯑꯃꯒꯤ ꯐꯣꯟ ꯅꯝꯕꯔꯒ ꯃꯦꯟꯁꯤꯟꯕꯤꯔꯒ ꯇꯤꯛꯁꯇꯩꯗ ꯅꯝꯁꯤꯟꯕꯤꯌꯨ꯫ ꯐꯣꯟꯗꯨ ꯂꯣꯛ ꯇꯧꯁꯤꯟꯕꯤꯔꯒ ꯁ꯭ꯀ꯭ꯔꯤꯟꯗꯨ ꯑꯃꯨꯛ ꯉꯥꯜꯍꯟꯗꯨꯅ ꯌꯦꯡꯕꯤꯌꯨ꯫ ꯁꯤꯗ ꯊꯣꯛꯂꯤꯕꯁꯤꯅꯤ꯫ ꯃꯁꯤꯗꯤ ꯅꯪꯒꯤ ꯐꯣꯟꯒꯤ ꯄꯥꯁꯋꯥꯔꯗ ꯈꯪꯗꯕ ꯃꯤꯑꯣꯏ ꯑꯃꯍꯦꯛꯇꯅꯁꯨ ꯇꯔꯥꯏꯅ ꯎꯕ ꯐꯪꯗꯧꯔꯤꯕꯅꯤ꯫ ꯔꯤꯃꯣꯠꯁ ꯑꯌꯥꯝꯕꯅ ꯁꯤꯒꯅꯦꯜ ꯊꯥꯕ ꯃꯇꯝꯗ IR blaster ꯁꯤꯖꯤꯟꯅꯩ꯫ ꯃꯁꯤꯒꯤ ꯊꯧꯑꯣꯡꯁꯤ ꯑꯗꯣꯝꯅ ꯑꯗꯣꯝꯒꯤ ꯐꯣꯟꯒꯤ ꯀꯦꯃꯦꯔꯥꯗꯒꯤꯁꯨ ꯎꯕ ꯐꯪꯒꯅꯤ꯫ ꯃꯁꯤꯗꯒꯤ ꯑꯩꯈꯣꯏꯅ ꯀꯥꯟꯅꯕ ꯑꯃꯁꯨ ꯂꯧꯕ ꯌꯥꯏ꯫ ꯑꯗꯣꯝꯒꯤ ꯔꯤꯃꯣꯠꯇꯨ ꯃꯇꯝ ꯀꯨꯏꯅ ꯁꯤꯖꯤꯟꯅꯔꯨꯗꯕꯗꯒꯤ ꯌꯥꯔꯝꯗ꯭ꯔꯦꯗꯅ ꯈꯜꯂꯁꯤ꯫ ꯃꯗꯨ ꯇꯁꯦꯡꯅ ꯔꯤꯃꯣꯠꯇꯨꯗ ꯌꯥꯗ꯭ꯔꯤꯕ꯭ꯔꯥ ꯅꯠꯇ꯭ꯔꯒ ꯕꯦꯇ꯭ꯔꯤ ꯁꯤꯕꯗꯒꯤ ꯊꯣꯛꯂꯤꯕ꯭ꯔꯥ ꯍꯥꯏꯕꯗꯨ ꯑꯩꯈꯣꯏꯅ ꯈꯪꯗꯣꯛꯀꯦ ꯍꯥꯏꯔꯒꯗꯤ, ꯐꯣꯟ ꯀꯦꯃꯦꯔꯥ ꯑꯗꯨꯗꯩꯗ ꯑꯣꯟꯁꯤꯟꯕꯤꯔꯒ ꯕꯇꯟ ꯅꯝꯅꯤꯡꯕ ꯑꯃꯅꯤ ꯅꯝꯂꯒ ꯌꯦꯡꯕꯤꯌꯨ꯫ ꯀꯔꯤꯒꯨꯝꯕ ꯑꯁꯨꯝꯅ ꯑꯉꯥꯡꯕ ꯅꯠꯇ꯭ꯔꯒ ꯂꯩ ꯃꯆꯨ ꯍꯥꯏꯔꯞ ꯆꯪꯕ ꯏꯟꯐ꯭ꯔꯥꯔꯦꯗ ꯂꯥꯏꯠꯁꯤ ꯃꯃꯤ ꯏꯁꯦꯡ ꯁꯦꯡꯗꯅ ꯃꯃꯤ ꯁꯥꯃꯤ ꯎꯕꯣꯏ ꯎꯗꯕꯣꯏ ꯊꯣꯔꯛꯂꯒꯗꯤ ꯕꯦꯇ꯭ꯔꯤ ꯁꯤꯟꯕ ꯃꯇꯝ ꯑꯣꯏꯔꯦ, ꯔꯤꯃꯣꯠꯇꯤ ꯃꯊꯧ ꯇꯧꯔꯤ ꯍꯥꯏꯕꯅꯤ꯫ ꯐꯣꯟ ꯀꯦꯁꯇꯨꯗꯩꯗ ꯂꯨꯄꯥ 100 200ꯗꯤ ꯍꯥꯞꯆꯤꯜꯂꯒ ꯊꯝꯕꯤꯌꯨ꯫ ꯅꯣꯡ ꯐꯥꯗꯣꯛ ꯋꯥꯂꯦꯠ ꯍꯨꯟꯗꯣꯛꯑꯝꯕ, ꯀꯥꯎꯊꯣꯛꯂꯝꯕꯗ ꯀꯥꯟꯅꯔꯛꯀꯅꯤ꯫ ꯀꯔꯤꯒꯨꯝꯕ ꯅꯪꯅ ꯃꯤꯅ ꯊꯥꯔꯛꯄ ꯋꯥꯠꯁꯑꯞ ꯃꯦꯁꯦꯖ, ꯚꯤꯗꯤꯑꯣ, ꯐꯣꯇꯣꯅꯆꯤꯡꯕ ꯑꯃ ꯍꯦꯛ ꯄꯥꯔꯨ ꯌꯦꯡꯂꯨꯕꯒ, ꯊꯥꯔꯛꯏꯕ ꯃꯤꯗꯨꯗꯁꯨ ꯅꯪꯅ ꯄꯥꯈ꯭ꯔꯦ, ꯎꯈ꯭ꯔꯦ ꯇꯥꯛꯅꯅꯕ ꯍꯤꯒꯣꯛ ꯃꯆꯨꯒꯤ ꯁꯨꯝꯕ ꯇꯤꯛ ꯑꯃ ꯃꯈꯣꯏꯗ ꯍꯦꯛ ꯍꯦꯛ ꯊꯣꯛꯍꯜꯂꯤꯕ, ꯅꯠꯇ꯭ꯔꯒ ꯅꯪꯅ ꯃꯤꯅ ꯊꯥꯒꯠꯂꯛꯄ ꯋꯥꯠꯁꯑꯞ ꯁ꯭ꯇꯦꯇꯁ ꯍꯦꯛ ꯄꯥꯕꯒ ꯃꯈꯣꯏꯒꯤ ꯁꯤꯟ ꯂꯤꯁꯇ ꯅꯪꯒꯤ ꯅꯃꯤꯡ ꯊꯣꯛꯍꯜꯂꯤꯕ, ꯅꯪꯅ ꯎꯈ꯭ꯔꯦ ꯈꯪꯍꯜꯂꯤꯕꯗꯨ ꯈꯪꯍꯟꯅꯤꯡꯗ꯭ꯔꯒꯗꯤ, ꯃꯁꯤꯒꯤ ꯗꯣꯠ ꯑꯍꯨꯝꯁꯤꯗꯩꯗ ꯍꯥꯟꯅ ꯂꯥꯛꯄꯤꯔꯣ꯫ ꯁꯦꯇꯤꯡꯁꯇ ꯆꯪꯕꯤꯔꯣ, ꯑꯦꯀꯥꯎꯟꯠꯁꯇꯩꯗ ꯆꯪꯕꯤꯔꯣ, ꯄ꯭ꯔꯥꯏꯚꯦꯁꯤꯗ ꯀ꯭ꯂꯤꯛ ꯇꯧꯕꯤꯔꯣ꯫ ꯃꯁꯤꯗꯩꯗ ꯔꯤꯗ ꯔꯤꯁꯤꯞꯠꯁ ꯑꯗꯨꯅ ꯌꯥꯎꯔꯤꯕꯁꯤ ꯑꯣꯐ ꯇꯧꯁꯤꯟꯕꯤꯌꯨ꯫ ꯃꯁꯤꯒꯤ ꯐꯤꯆꯔꯁꯤ ꯒ꯭ꯔꯨꯞ ꯆꯦꯠꯀꯤ ꯑꯣꯏꯅꯗꯤ ꯃꯊꯧ ꯇꯧꯔꯣꯏ꯫